ꯔꯥꯖꯅꯤꯇꯤꯒꯤ ꯑꯣꯏꯕ ꯆꯔꯥꯡꯅꯕ ꯃꯌꯥꯝ ꯑꯃ ꯊꯣꯛꯏ꯫ ꯍꯧꯖꯤꯛꯁꯦ ꯃꯅꯤꯄꯨꯔꯁꯤ ꯑꯣꯟꯒꯣꯌꯤꯡ ꯀ꯭ꯔꯥꯏꯁꯤꯁꯅꯤ꯫ ꯃꯥꯒꯤ ꯋꯥꯐꯝꯁꯤꯅ ꯅꯥꯀꯟꯗ ꯊꯝꯃꯀꯥꯟꯗ, ꯃꯔꯨꯑꯣꯏꯅ ꯑꯩꯈꯣꯏꯒꯤ ꯃꯤꯌꯥꯟꯆꯥꯁꯤꯡ ꯂꯩꯉꯥꯛ ꯉꯥꯛꯄ ꯍꯥꯏꯕꯁꯤꯗ ꯑꯩꯈꯣꯏꯒꯤ ꯂꯩꯔꯤꯕ ꯂꯩꯉꯥꯛ ꯆꯨꯞꯂꯤ ꯄꯥꯏꯒꯗꯧꯔꯤꯕ ꯃꯤꯌꯥꯝꯒꯤ ꯑꯣꯏꯕ ꯃꯤꯍꯨꯠꯁꯤꯡꯁꯤ ꯃꯁꯤꯒꯤ ꯊꯧꯅꯥ, ꯃꯈꯣꯏꯒꯤ ꯂꯤꯡꯖꯦꯜ, ꯃꯈꯣꯏꯒꯤ ꯈꯥꯡꯕ ꯀꯟꯕ ꯅꯠꯇ꯭ꯔꯒ ꯃꯈꯣꯏꯒꯤ ꯗꯤꯇꯔꯃꯤꯅꯦꯁꯟ ꯑꯃꯈꯛ ꯗꯔꯀꯥꯔ ꯂꯩꯌꯦꯅ ꯈꯜꯂꯤ ꯇꯥꯃꯣ꯫ ꯃꯁꯤꯅ ꯃꯔꯝ ꯑꯣꯏꯔꯀꯥꯟꯗ ꯃꯥꯟꯅꯗꯕ, ꯑꯃꯠꯇ ꯑꯣꯏꯅ ꯆꯨꯡꯁꯤꯟꯅꯗꯕ ꯀꯌꯥ ꯑꯁꯤꯅ ꯂꯩꯉꯥꯛꯄ ꯑꯃꯁꯨꯡ ꯂꯩꯉꯥꯛꯄꯁꯤ ꯈꯤꯇꯪ ꯈꯔ ꯈꯖꯤꯛ ꯐꯔꯛ ꯇꯥꯕ ꯍꯥꯏꯒꯗ꯭ꯔꯥ, ꯑꯣꯏꯕ ꯍꯥꯏꯇꯥꯔꯦ꯫ ꯃꯔꯝ ꯑꯗꯨꯅ ꯃꯥꯅ ꯐꯣꯡꯗꯣꯛꯏꯁꯤꯅ ꯑꯩꯈꯣꯏ ꯃꯁꯦꯟꯒꯤ ꯃꯔꯨꯑꯣꯏꯅ ꯔꯥꯖꯅꯤꯇꯤ ꯋꯥꯂꯥ, ꯃꯔꯨꯑꯣꯏꯅ ꯂꯩꯉꯥꯛ ꯉꯥꯛꯀꯗꯧꯔꯤꯕ ꯃꯤꯌꯥꯝꯒꯤ ꯃꯤꯍꯨꯠ ꯑꯣꯏꯔꯤꯕꯁꯤꯡꯗ ꯑꯆꯧꯕ ꯄꯥꯎꯖꯦꯜ ꯑꯃ ꯄꯤꯕꯗꯧꯅ ꯇꯧꯔꯤ ꯇꯥꯃꯣ꯫ ꯀꯔꯤꯅ ꯊꯝꯕꯤꯅꯤꯡꯉꯤ? ꯉꯔꯥꯡꯒꯤ ꯊꯥꯌꯣꯝꯗ ꯑꯩꯈꯣꯏꯒꯤ ꯆꯔꯆꯇ ꯄꯥꯡꯊꯣꯛꯈꯤꯕ ꯑꯗꯨꯒꯨꯝꯕ ꯑꯩꯈꯣꯏꯒꯤ ꯚꯥꯁꯟ, ꯑꯩꯈꯣꯏꯒꯤ ꯁ꯭ꯄꯤꯆ ꯑꯗꯨꯗ ꯌꯥꯝꯅ ꯃꯔꯤꯛ ꯆꯨꯝꯕ, ꯅꯨꯡꯒꯤ ꯑꯣꯏꯕ ꯁꯤꯒꯅꯤꯐꯤꯀꯦꯟ ꯀꯌꯥ ꯑꯃ ꯌꯥꯎꯏ ꯍꯥꯏꯖꯔꯤꯕꯀꯣ꯫ ꯑꯗꯨꯕꯨ ꯑꯩꯈꯣꯏꯒꯤ ꯃꯤꯇꯣꯞ ꯃꯤꯔꯥꯟꯆꯥꯁꯤꯡ ꯍꯥꯏꯕꯁꯦ ꯑꯩꯈꯣꯏ ꯀꯩꯅꯣꯅꯦ, ꯑꯇꯩ ꯀꯅꯥꯁꯨ ꯅꯠꯇꯦꯀꯣ꯫ ꯍꯧꯖꯤꯛ ꯍꯧꯖꯤꯛ ꯊꯣꯛꯏꯕ ꯁꯤꯆꯨꯋꯦꯁꯟꯁꯤꯡꯗ ꯑꯩꯈꯣꯏꯒꯤ ꯏꯔꯝꯗꯤ, ꯏꯁꯥꯒꯤ ꯏꯔꯝꯗꯤ ꯏꯁꯥꯅ ꯉꯥꯛꯆꯒꯗꯧꯕꯅꯦ ꯍꯥꯏꯕ꯫ ꯏꯁꯥꯒꯤ ꯏꯔꯝꯗꯤ ꯏꯁꯥꯅ ꯉꯥꯛꯆꯒꯗꯧꯕꯅꯤ, ꯏꯁꯥꯒꯤ ꯏꯊꯧꯗꯤ ꯏꯁꯥꯅ ꯇꯧꯖꯒꯗꯧꯕꯅꯤ꯫ ꯃꯤꯇꯣꯞꯇ ꯁꯤꯟꯅꯕ ꯍꯥꯏꯕꯁꯤꯅ ꯃꯤꯅ ꯇꯧꯕ ꯇꯥꯔꯗꯤ ꯑꯩꯈꯣꯏꯒꯤ ꯀꯔꯤꯒꯨꯝꯕ ꯃꯇꯝꯗꯁꯨ ꯑꯐꯕ ꯋꯥꯈꯜꯂꯣꯟꯗ ꯑꯗꯒꯤ ꯆꯦꯛꯁꯤꯟꯅ ꯇꯧꯕꯤꯔꯣꯏ ꯍꯥꯏꯕꯁꯦ ꯃꯍꯥꯛꯀꯤ ꯋꯥꯈꯜꯂꯣꯟꯅꯤ, ꯉꯔꯥꯡ ꯍꯥꯏꯈꯤꯕ ꯋꯥꯍꯟꯊꯣꯛꯅꯤ꯫ ꯑꯗꯨꯅ ꯌꯥꯔꯤꯃꯈꯩꯗꯤ ꯃꯤꯇꯣꯞ ꯃꯤꯔꯥꯟꯆꯥꯁꯤꯡꯗ, ꯑꯇꯣꯞꯄ ꯃꯤꯁꯤꯡ ꯀꯅꯥꯒꯨꯝꯕꯁꯤꯡꯗ ꯑꯩꯈꯣꯏꯒꯤ ꯏꯁꯥꯒꯤ ꯏꯊꯧꯕꯨ ꯁꯤꯟꯅꯊꯣꯛꯑꯀꯥꯟꯗ ꯊꯝꯕ ꯍꯥꯏꯕꯁꯦ ꯌꯥꯝꯅ ꯐꯠꯇꯦ꯫ ꯑꯗꯨꯅ ꯌꯥꯔꯤꯃꯈꯩꯗꯤ ꯏꯁꯥꯅ ꯏꯁꯥꯒꯤ ꯏꯊꯧ ꯄꯥꯡꯊꯣꯛꯀꯗꯕꯅꯤ꯫ ꯑꯗꯨꯅ ꯏꯁꯥꯅ ꯏꯁꯥꯒꯤ ꯌꯨꯝ ꯁꯥꯖꯒꯗꯕꯅꯤ, ꯏꯁꯥꯅ ꯏꯁꯥꯒꯤ ꯏꯔꯝꯗꯝ ꯉꯥꯛꯆꯒꯗꯕꯅꯤ꯫ ꯑꯗꯨ ꯑꯩꯈꯣꯏꯒꯤ ꯆꯝꯖꯔꯕ ꯑꯩꯈꯣꯏꯒꯤ ꯋꯥꯈꯜꯂꯣꯟ ꯀꯌꯥ ꯑꯁꯤꯅ ꯉꯁꯤ ꯑꯩꯈꯣꯏꯒꯤ ꯏꯔꯝꯁꯦ ꯀꯟꯒꯗꯕꯅꯤ꯫ ꯑꯗꯨꯒ ꯌꯥꯔꯤꯃꯈꯩꯗꯤ ꯑꯩꯈꯣꯏꯅ ꯑꯁꯤꯒꯨꯝꯕ ꯃꯤꯒꯤ ꯃꯈꯨꯠꯇ ꯏꯁꯥꯒꯤ ꯏꯔꯝꯕꯨ ꯁꯤꯟꯅꯊꯣꯛꯄ ꯍꯥꯏꯕꯁꯤ ꯌꯥꯝꯅ ꯂꯥꯟꯕ ꯑꯗꯨꯒꯨꯝꯕ ꯊꯧꯑꯣꯡ ꯑꯃꯅꯤ꯫ ꯑꯗꯨꯅ ꯌꯥꯔꯤꯃꯈꯩꯗꯤ ꯑꯩꯈꯣꯏꯒꯤ ꯅꯨꯡꯁꯤ ꯆꯥꯟꯅꯅ ꯑꯩꯈꯣꯏꯒꯤ ꯑꯃꯠꯇ ꯑꯣꯏꯅ ꯑꯩꯈꯣꯏ ꯊꯧꯅꯥ ꯂꯤꯡꯖꯦꯜ ꯐꯨꯗꯣꯛꯑꯀꯥꯟꯗ ꯑꯩꯈꯣꯏꯁꯦ ꯑꯃꯠꯇ ꯑꯣꯏꯕ ꯋꯥꯈꯜꯂꯣꯟꯗ ꯌꯥꯝꯅ ꯅꯨꯡꯁꯤ ꯆꯥꯟꯅꯅ ꯑꯩꯈꯣꯏ ꯏꯁꯥꯒꯤ ꯏꯔꯝꯁꯦ ꯀꯟꯁꯤ, ꯉꯥꯛꯁꯤ꯫ ꯑꯗꯨꯒ ꯍꯧꯖꯤꯛ ꯇꯨꯡꯗ ꯂꯥꯛꯀꯗꯧꯔꯤꯕ ꯂꯨꯆꯤꯡꯕꯁꯤꯡ, ꯑꯃꯗꯤ ꯍꯧꯖꯤꯛ ꯍꯧꯖꯤꯛ ꯂꯨꯆꯤꯡꯕ ꯑꯣꯏꯔꯤꯕ ꯃꯤꯌꯥꯝꯒꯤ ꯃꯤꯍꯨꯠꯁꯤꯡꯅꯁꯨ ꯃꯈꯣꯏ ꯃꯁꯦꯟ ꯑꯃꯠꯇ ꯑꯣꯏꯅ ꯅꯨꯡꯁꯤ ꯆꯥꯟꯅꯅ ꯏꯔꯝꯗꯝ ꯑꯁꯤꯕꯨ ꯀꯟꯕ ꯉꯥꯛꯄ ꯍꯥꯏꯕꯁꯤ ꯑꯩꯈꯣꯏꯒꯤ ꯆꯥꯎꯔꯕ ꯊꯧꯗꯥꯡꯅꯤ ꯍꯥꯏꯕ ꯋꯥꯈꯜꯂꯣꯟ ꯑꯁꯤꯅ ꯁꯤꯒꯤ ꯅꯨꯡꯒꯤ ꯑꯣꯏꯕ ꯋꯥꯅꯤ꯫ ꯑꯗꯨꯅ ꯌꯥꯔꯤꯃꯈꯩꯗꯤ ꯏꯁꯥꯒꯤ ꯏꯔꯝꯗꯝ ꯑꯁꯤꯕꯨ ꯏꯁꯥꯅ ꯉꯥꯛꯆꯔꯒ ꯀꯜꯂꯀꯥꯟꯗ ꯊꯝꯃꯒ ꯃꯗꯨꯗ ꯍꯦꯟꯅ ꯈ꯭ꯋꯥꯏꯗꯒꯤ ꯐꯕ ꯑꯣꯏꯒꯅꯤ꯫ ꯃꯤꯅ ꯊꯕꯛ ꯇꯧꯕ ꯍꯥꯏꯕꯁꯦ ꯀꯔꯤꯒꯨꯝꯕ ꯃꯇꯝꯗ ꯑꯐꯕ ꯑꯃꯠꯇ ꯑꯣꯏꯔꯣꯏ ꯍꯥꯏꯕ꯫ ꯑꯗꯨꯅ ꯏꯁꯥꯅ ꯏꯁꯥꯒꯤ ꯏꯊꯧ ꯄꯥꯡꯊꯣꯛꯆꯕꯁꯤꯅ ꯈ꯭ꯋꯥꯏꯗꯒꯤ ꯐꯕ ꯑꯣꯏꯒꯅꯤ ꯍꯥꯏꯕꯁꯤ ꯉꯔꯥꯡ ꯈꯟꯅ ꯅꯩꯅꯕꯁꯤꯒꯤ ꯃꯔꯤꯛ ꯆꯨꯝꯕ ꯅꯨꯡꯒꯤ ꯑꯣꯏꯕ ꯋꯥꯐꯝ ꯑꯣꯏꯅ ꯊꯝꯈꯤꯕꯅꯤ ꯍꯥꯏꯅ ꯊꯝꯖꯒꯦ꯫